Delhi tongan tongan ma mafam dagi akhoi sidaida phunil janinga gadi phunil hekpa lakpa yani sitra pina hotna bada ma awabam di oira aduna mai baksin nong ge makok sum tangjeli mamai ta da kara jaga di hokti no khangdre so labti gi hobadi sada ba chai saba nei silo Delhi da hobai sadri ra Delhi da hobai sadri ba ai mayangi phunil ja thalen Today yang aku gi sidai geng khara lampa aku sigi yum mamangi aku pak masaje sidai da kaino howe phunil yam howe ba phunil hekani na mai uji kumdare ini moi kumdare ini moi la ini dugi yang si yo asa howe masam sam am horim ni fazana thonga thilage noi khangal loige yo shonda jo asona kan jo hori acho so howe sondan thabak le tadi labu phunil le chali mayam si mi kaino na mayang na uraga kaino khan kari no moi hum pak thari jilam pak den manara ka sine kogi maru ga motor ga chama chama yum gi dro haja a labuk ta ga hobudo mapan hangapan sala sala ga ai phunil le chakane yo khoi di yam kana dra lampak se irom bi sana to mayam si nungsadi saraga silana moja tongi je ma sabai nati ab natro sila ai khong je complexion sem ke daw khong gi complexion ni sim bayam ma gi kuning je kanu khoi gi hawai mangan hun bada hawra ni aduna si irung gai aina nan hidak ma gi ke leira thambi bane ba karuna ji irung khangamdre do irung ne asonda hori ai takpi ai ngarang nonda akhoi da hawe mana a kanu da loi thom thok le to asuna kan aina handak yongcha khetpai maku do khara thomu hai bane mai kuning do wala bar khong gam leira tu mu hapta am da thar jadi thoma na to loi pe tu du ne direct ma hapse mena ta ba khar loi thok ko na thot pa hen mena ka ne si adum si thoni si di jang mula kan thar man ta fazana thongap da thilaki tang tang yeng ge ra no thongi da ai da ai ka si di cha ba yai ni ha da au hai adu lon phoi dat le mi du nei khong khong de min nu sit na hum ba don pai jara ko ju kai tal ni ju labuk to labuk ti gi ho ba ti sa da ba chai saba nei silo Delhi da ho ba sadri ra Delhi da hobi chadri ba ai mayangi phunil ja thalen nangi wa khanda ma se mayangi kai kai di yaw ba ne khalli ra ba natte natte adugi natte sum haina da bain Kina mapo phajarong ni sida mi hana po thanaram bane ba to khorong phunil gi je phajadro mo gi ne yellow di oi kar kitang di khena ba dere chin ga na na lo khori da to mayam se phunil ne ba hori miyam de karuna ana ni di hawai tha mayan taw ra ga ne kon ko ne ram ba ami ne ami ga tha ko ada ha ha ko ni na mayam je ngo Delhi tongan tongan ma mafam dagi akhoi sidai da phunil janinga gadi phunil hekpa lakpa yani mayang na di khalam de kari no moi hum ji tawri kuning du he ya ne wo gi da ai ne da tho yo ladra to yum dagi dasaku sama pire maton chongwa ma adugi silanam si thana ko na kaino to ge bora chou da thage khoi gi manung da makha da kaino ga leingoi ye una akang baga mayam hapaga ada hojiki di una akang uje leita bako
ꯑꯗꯨꯗꯨꯅ ꯍꯧꯖꯤꯛꯀꯤ ꯃꯇꯝ ꯈꯔꯒꯤ ꯑꯣꯏꯅ ꯁꯤꯒꯤ ꯄꯣꯂꯤꯊꯤꯟꯁꯤꯗ ꯁꯨꯃꯥꯏꯅ ꯈꯔ ꯊꯝꯈꯤꯒꯦ ꯑꯗꯨꯒ ꯃꯥ ꯃꯇꯣꯟꯗ ꯑꯗꯨꯝ ꯆꯣꯡꯖꯖꯅꯤ ꯃꯔꯥꯁꯨ ꯆꯠꯄ ꯍꯧꯖꯔꯖꯅꯤ ꯑꯗꯨ ꯀꯩꯅꯣꯒꯤ ꯎꯅꯥ ꯍꯦꯛ ꯀꯦꯜꯂꯛꯄꯒ ꯕꯣꯔꯥ ꯑꯆꯧꯕ ꯑꯃꯗ ꯐꯖꯅ ꯁꯤꯟꯗꯣꯛꯄꯤꯔꯒꯦ ꯑꯗꯒꯤ ꯁꯤꯗꯅ ꯍꯧꯖꯤꯛ ꯁꯤꯂꯥꯅ ꯄꯦꯔꯨꯛ ꯈꯔ ꯊꯥꯖꯤꯟꯈ꯭ꯔꯕꯅꯤ ꯌꯨꯝꯗꯒꯤ ꯆꯥꯅꯕ ꯄꯦꯔꯨꯛ ꯆꯔꯥ ꯑꯃ ꯄꯤꯔꯛꯑꯦꯕꯀꯣ ꯑꯗꯨꯏꯗ ꯃꯔꯥ ꯌꯥꯎꯕ ꯈꯔ ꯌꯥꯎꯋꯦ ꯑꯗꯣ ꯃꯔꯥꯗꯣ ꯊꯥꯖꯤꯜꯂꯦ ꯁꯤꯗ ꯄꯦꯔꯨꯛꯁꯦ ꯀꯩꯅꯣ ꯇꯧꯋꯦꯕ ꯌꯨꯝꯒꯤ ꯄꯦꯔꯨꯛꯁꯦ ꯐꯖꯅ ꯐꯕꯗꯤ ꯉꯝꯗꯦꯕꯀꯣ ꯋꯤꯟꯇꯔꯒꯤ ꯃꯇꯝꯗꯕꯨꯗꯤ ꯈꯔ ꯐꯖꯅ ꯍꯧꯔꯝꯃꯤ ꯁꯥꯕ ꯃꯇꯝ ꯌꯧꯔꯀꯥꯟꯗ ꯁꯤꯕꯗꯤ ꯄꯨꯔꯥ ꯁꯤꯕ ꯅꯠꯇ꯭ꯔꯁꯨ ꯄꯨꯔꯥ ꯑꯩꯈꯣꯏꯒꯤ ꯉꯛꯁꯪ ꯉꯥꯡꯁꯤꯜꯂꯒ ꯑꯗꯨꯝ ꯀꯔꯤꯝ ꯆꯠꯊꯣꯛꯄ ꯉꯝꯗꯅ ꯂꯩꯕ ꯑꯗꯨꯗꯨꯅ ꯀꯥꯟꯅꯗꯦꯅ ꯇꯣꯛꯈꯤꯕꯅꯦꯕ ꯑꯗꯨꯒ ꯑꯩꯈꯣꯏ ꯁꯤꯗꯩꯗ ꯅꯨꯡꯒꯥꯏ ꯄꯦꯔꯨꯛ ꯊꯥꯕꯗꯨꯕꯨꯗꯤ ꯌꯥꯝꯅ ꯆꯥꯟꯅꯔꯦ ꯁꯤꯗꯁꯨ ꯄꯦꯔꯨꯛ ꯑꯃꯅꯤ ꯍꯧꯔꯤꯁꯦ ꯃꯅꯨꯡꯗ ꯅꯨꯡꯒꯥꯏ ꯄꯦꯔꯨꯛꯇꯤ ꯅꯨꯡ ꯃꯔꯛꯇ ꯍꯧꯕꯅꯤꯅ ꯃꯥ ꯑꯁꯥꯕ ꯈꯥꯡꯕ ꯉꯝꯃꯣꯏ ꯁꯤ ꯃꯈꯥꯗꯁꯨ ꯄꯦꯔꯨꯛ ꯅꯠꯇ꯭ꯔꯣ ꯀꯔꯤ ꯅꯨꯡꯒꯥꯏ ꯄꯦꯔꯨꯛꯇꯤ ꯅꯨꯡꯂꯛꯇ ꯍꯧꯕꯅꯤꯅ ꯎꯝ ꯃꯥ ꯑꯁꯥꯕ ꯈꯥꯡꯕ ꯉꯝꯃꯦꯕ ꯎꯝ ꯑꯃ ꯄꯦꯔꯨꯛꯇꯨꯗꯤ ꯅꯨꯡꯂꯛꯇ ꯍꯧꯕ ꯅꯠꯇꯕꯅꯤꯅ ꯃꯥ ꯉꯝꯗꯦ ꯅꯨꯡꯒꯥꯏ ꯄꯦꯔꯨꯛꯁꯤꯗꯤ ꯄꯨꯔꯥ ꯁꯤꯂꯥꯒꯨꯝꯕꯅꯤ ꯑꯈꯥꯡ ꯀꯟꯕ ꯑꯣꯏꯖꯒꯦ ꯍꯥꯏꯔꯤꯅꯤ ꯑꯈꯥꯡꯒ ꯀꯜꯂꯣꯏꯗ ꯀꯩ ꯀꯥꯟꯅꯣ ꯑꯈꯥꯡꯕ ꯁꯤ ꯀꯩ ꯊꯥꯒꯦ ꯑꯗꯨ ꯈꯥꯃꯦꯟ ꯃꯆꯥ ꯍꯨꯟꯕꯅꯤ ꯈꯥꯃꯦꯟ ꯑꯈꯥꯕꯤꯗꯣ ꯍꯧꯗ꯭ꯔ ꯃꯥꯜꯂꯦ ꯍꯨꯟꯕ ꯀꯨꯏꯗ꯭ꯔꯤꯕꯅꯦ ꯁꯤꯗꯩꯗ ꯃꯆꯥ ꯑꯃꯅꯤ ꯄꯣꯛꯈꯥꯏꯔꯛꯏꯁꯦ ꯍꯥꯟꯅ ꯑꯃꯈꯛ ꯍꯧꯕꯗꯣ ꯑꯩꯅ ꯊꯥꯗꯣꯛꯈ꯭ꯔꯕꯅꯤ ꯑꯗꯨꯒ ꯑꯗꯨ ꯁꯤꯗ ꯑꯃꯨꯛ ꯍꯨꯟꯖꯜꯂꯒ ꯊꯥꯗꯣꯛꯈ꯭ꯔꯕꯅꯤ ꯊꯝꯕꯅꯤ ꯐꯔꯕ꯭ꯔꯥ ꯍꯥꯏꯒꯦ ꯆꯤꯡꯊꯣꯛꯄꯗꯨ ꯀꯔꯤ ꯀꯩꯁꯨ ꯍꯥꯏꯗꯦ ꯁꯤꯁꯤꯔꯣ ꯅꯪꯒꯤ ꯂꯩꯕꯥꯛꯁꯤ ꯁꯨꯃꯥꯏꯅ ꯇꯪꯈꯥꯏ ꯇꯪꯈꯥꯏ ꯇꯥꯏꯌꯦ ꯇꯥꯅꯤꯡꯗꯦꯍꯦ ꯑꯩꯅ ꯏꯔꯦꯟꯖꯅ ꯇꯧꯗꯕꯒꯤ ꯏꯁꯇꯥꯏꯜꯗꯨ ꯇꯧꯔꯛꯄꯁꯤꯗꯅꯦ ꯑꯩꯅ ꯊꯋꯥꯏꯁꯦ ꯆꯥꯛꯏꯁꯦ ꯍꯋꯥꯏ ꯃꯇꯣꯟꯁꯦ ꯌꯦꯡꯉꯨ ꯍꯋꯥꯏ ꯃꯇꯣꯟ ꯈꯔ ꯀꯩꯅꯣ ꯇꯧꯔꯦ ꯅꯣꯡ ꯌꯣꯡꯆꯥꯛ ꯁꯤꯡꯖꯨꯗ ꯍꯥꯞꯄ ꯆꯥꯕ ꯌꯥꯔꯅꯤ ꯄꯣꯠꯁꯦ ꯏꯔꯦꯟꯖꯅ ꯄꯥꯏꯗꯕꯒꯤ ꯑꯩ ꯋꯥꯊꯤ ꯆꯥꯔꯦ ꯇꯨ ꯒ꯭ꯔꯣ ꯕꯦꯛꯅ ꯀꯩꯗꯧꯖꯔꯨꯅꯤ ꯒ꯭ꯔꯣ ꯕꯦꯛ ꯆꯦꯡ ꯂꯧꯕꯩ ꯕꯣꯔꯥꯅꯤ ꯒꯣꯔꯣ ꯕ꯭ꯂꯦꯛꯅ ꯀꯩꯗꯧꯔꯨꯅꯤ ꯒꯣꯔꯣꯕꯅ ꯀꯩꯗꯧꯔꯅꯤ ꯍꯩꯁꯤꯡꯕ ꯑꯃ ꯗꯔꯀꯥꯔ ꯑꯣꯏ ꯑꯩꯈꯣꯏ ꯍꯩꯁꯤꯡꯃꯟꯗꯅ ꯀꯛꯆꯤꯡ ꯊꯣꯛꯑꯦ ꯀꯨꯏꯅ ꯆꯠꯇꯕ ꯁꯤꯒꯤ ꯒ꯭ꯔꯣ ꯕꯦꯛꯁꯤꯅ ꯑꯔꯩꯕꯗꯨꯅ ꯀꯨꯏꯅ ꯆꯠꯄ ꯍꯧꯖꯤꯛ ꯃꯤꯁ ꯁꯤꯂꯥ ꯗꯣꯛꯇꯔ ꯁꯤꯂꯥ ꯍꯧꯖꯤꯛ ꯄꯥꯝꯕꯤ ꯊꯥꯈꯤꯗꯧꯔꯦ ꯁꯤꯁꯦ ꯌꯦꯡꯉꯨꯅꯦ ꯅꯍꯥꯟ ꯀꯛꯊꯠꯄꯗꯣ ꯃꯇꯣꯟꯗ ꯑꯗꯨꯝ ꯆꯣꯡꯈꯠꯆꯕ ꯁꯨꯡꯌꯦꯡ ꯌꯦꯡꯉꯣ ꯌꯦꯡꯕ ꯉꯝꯒꯗ꯭ꯔꯣ ꯅꯪ ꯌꯦꯡꯗꯦ ꯑꯩꯗꯤ ꯚꯤꯗꯤꯑꯣ ꯅꯝꯕꯅꯤ ꯃꯌꯥꯝ ꯃꯌꯥꯝ ꯑꯗꯨꯝ ꯊꯥꯖꯤꯜꯂꯒꯦꯅ ꯈꯜꯂꯦ ꯑꯩꯅ ꯊꯥꯖꯜꯂꯨ ꯀꯩꯅꯣ ꯇꯧꯁꯤꯂꯥ ꯑꯁꯤꯒꯤ ꯇꯤꯜꯍꯧꯁꯤ ꯈꯔ ꯂꯩ ꯑꯗꯨꯝ ꯐꯨꯛꯇꯣꯛꯈ꯭ꯔꯅꯤꯗꯅ ꯅꯄꯥꯛꯄꯤꯗꯣ ꯑꯗꯨꯝ ꯍꯧꯖꯍꯧꯖꯅꯤ ꯁꯣꯅꯥꯀꯟꯒꯤ ꯅꯄꯥꯛꯄꯤꯗꯣ ꯀꯌꯥꯅꯣ ꯊꯥꯈꯤꯕꯗꯣ ꯌꯦꯡꯉꯣ ꯃꯁꯤꯡ ꯃꯥꯟꯅꯗ꯭ꯔꯁꯨ ꯌꯥꯏ ꯅꯪ ꯊꯥꯐꯝ ꯊꯣꯛꯄ ꯑꯗꯨꯝ ꯊꯥꯎ ꯑꯗꯨꯝ ꯆꯣꯡꯊꯣꯔꯛꯀꯅꯤ ꯑꯅꯤꯔꯛ ꯈꯛꯇꯪ ꯇꯧꯍꯜꯂꯒꯦ ꯑꯗꯨꯗꯤ ꯑꯗꯨꯃꯥꯏꯅ ꯈꯛꯇꯅꯦ ꯇꯧꯔꯤꯗꯣ ꯑꯗꯨꯅꯤꯗ ꯆꯞ ꯃꯥꯟꯅꯩ ꯑꯗꯨ ꯇꯔꯨꯛꯅꯦ ꯇꯔꯨꯛ ꯏꯖꯧ ꯀꯜꯂꯦ ꯃꯈꯥꯗ ꯑꯗꯨ ꯂꯩꯕꯥꯛ ꯁꯨꯡꯌꯥꯎ ꯌꯥꯎꯔꯝꯗꯕ ꯅꯥꯀꯟ ꯅꯥꯝ ꯂꯩꯕꯥꯛ ꯌꯥꯎꯗꯦ ꯅꯥꯀꯟ ꯅꯥꯝꯅ ꯇꯣꯡꯉ ꯂꯩꯔꯝꯕꯗꯨꯅꯦ ꯑꯗꯣ ꯈꯣꯊꯈ꯭ꯔꯤꯅꯦ ꯁꯤꯠꯇ꯭ꯔ ꯄꯤꯅꯕ ꯍꯣꯠꯅꯕꯗ ꯃꯥꯁꯦ ꯑꯋꯥꯕ ꯑꯃꯗꯤ ꯑꯣꯏꯔꯝꯃꯤ ꯑꯗꯨꯅ ꯃꯔꯥꯏꯕꯛꯁꯤ ꯅꯣꯡꯃꯒꯤ ꯃꯀꯣꯛꯁꯤ ꯁꯨꯝ ꯇꯥꯡꯁꯤꯜꯂꯛꯏ ꯃꯃꯥꯏ ꯇꯥꯕꯗ ꯀꯗꯥꯏ ꯖꯒꯥꯗꯤ ꯍꯧꯗꯣꯏꯅꯣ ꯈꯪꯗꯦ ꯈꯪꯗ꯭ꯔꯦ ꯑꯩꯈꯣꯏꯗꯤ ꯍꯩꯅꯔꯕꯅꯤꯅ ꯑꯗꯨꯝ ꯈꯪꯉꯦ ꯏꯁꯥꯗ ꯄꯥꯜꯂꯕꯅꯤꯅ ꯑꯩꯒꯤ ꯏꯃꯥꯏꯁꯦ ꯇꯥꯕꯤꯔꯨ ꯂꯥꯎꯅ ꯀꯅꯥꯅ ꯇꯥꯕꯤꯗꯣꯔꯤꯒꯦ ꯏꯁꯥꯅ ꯑꯗꯨꯝ ꯏꯁꯥꯒꯤ ꯇꯨꯁꯤ ꯌꯥꯝ ꯀꯜꯂꯦꯕ ꯀ꯭ꯔꯥꯏꯅꯣ ꯀꯣꯇꯥꯀꯣꯠꯇꯤ ꯑꯩꯈꯣꯏ ꯁꯣꯟꯒꯤ ꯇꯤꯜꯍꯧ ꯍꯧꯔꯤꯕ ꯖꯒꯥꯁꯤꯗꯁꯨꯀꯣ ꯈꯔ ꯑꯗꯨꯝ ꯍꯥꯞꯆꯤꯟꯈ꯭ꯔꯒꯦ ꯇꯤꯜꯍꯧꯁꯤꯗ ꯈꯔ ꯂꯩ ꯐꯨꯛꯇꯣꯛꯈ꯭ꯔꯅꯤ ꯑꯗꯨꯗꯤ ꯅꯄꯥꯛꯄꯤꯁꯦ ꯍꯧꯖꯍꯧꯔꯦꯗꯅ ꯁꯤꯒꯤ ꯕꯥꯁꯀꯦꯠꯁꯤꯃ ꯊꯥꯔꯦ ꯁꯤꯁꯤꯃꯒ ꯍꯪꯒꯥꯝꯗꯨꯁꯨ ꯆꯥꯔꯝꯗꯥꯏꯗ ꯑꯣꯏꯅ ꯐꯨꯛꯑꯒꯦ ꯍꯪꯒꯥꯝꯗꯨꯗꯤ ꯌꯥꯝ ꯅꯛꯁꯟꯅꯗꯤ ꯊꯥꯔꯦ ꯁꯤꯗ ꯑꯣꯏꯅ ꯊꯥꯔꯒꯦ
ꯇꯤꯜꯍꯧ ꯃꯅꯥ ꯃꯈꯥ ꯇꯥꯕꯁꯦ ꯇꯣꯛꯀꯦ ꯂꯣꯏꯔꯕ ꯁꯤꯗ ꯑꯃ ꯂꯩꯁꯤꯗꯤ ꯁꯤꯁꯦ ꯑꯃ ꯇꯠꯂꯦꯕ ꯁꯤ ꯍꯣꯔꯦꯟ ꯏꯟꯖꯥꯡ ꯊꯣꯡꯕꯗ ꯍꯥꯞꯆꯤꯜꯂꯒꯦ ꯉꯁꯤꯗꯤ ꯃꯌꯥꯝ ꯑꯩꯈꯣꯏ ꯌꯣꯡꯆꯥꯛꯅꯦ ꯍꯋꯥꯏ ꯃꯨꯕꯤꯅꯦ ꯑꯗꯨꯒ ꯀꯧꯈꯥꯅꯦ ꯏꯔꯣꯜꯂꯗꯣꯔꯦ ꯏꯟꯖꯥꯡꯁꯦ ꯌꯨꯝꯗꯒꯤ ꯄꯣꯠꯆꯩꯕꯨ ꯊꯥꯕꯤꯔꯛꯑꯗꯤ ꯃꯩ ꯇꯥꯕ ꯏꯟꯖꯥꯡ ꯉꯥꯛꯇꯅꯤ ꯇꯧꯗꯣꯔꯤꯁꯦ ꯌꯨꯝꯗꯗꯤ ꯑꯅꯧꯕ ꯅꯠꯇꯦꯕ ꯌꯨꯝꯗ ꯂꯩꯕ ꯃꯤꯒꯤꯗꯤ ꯀꯩꯁꯨ ꯅꯠꯇꯦꯕꯀꯣ ꯃꯄꯥꯟꯗ ꯂꯩꯕ ꯑꯩꯈꯣꯏꯒꯤꯗꯤ ꯁꯦ ꯌꯥꯝꯅ ꯀꯩꯅꯣ ꯇꯧꯕ ꯍꯥꯏꯇꯥꯔꯦ ꯉꯥ ꯊꯣꯡꯕꯗ ꯍꯦꯟꯅ ꯚꯦꯂꯨ ꯂꯩꯕ ꯍꯥꯏꯇꯥꯔꯦ ꯃꯤꯅꯦ ꯀꯔꯤ ꯈꯜꯂꯝꯃꯦ ꯃꯣꯏ ꯃꯇꯩ ꯃꯅꯥꯎꯅꯤꯁꯤ ꯀꯔꯤ ꯇꯧꯖ ꯁꯥꯔꯤꯅꯣ ꯑꯩꯕꯨꯗꯤ ꯍꯥꯏꯔꯝꯃꯣꯏ ꯅꯪꯉꯣꯟꯗꯧꯔꯒ ꯑꯩꯉꯣꯟꯗ ꯈꯤꯇꯪ ꯍꯥꯏꯗꯣꯏꯔꯥ ꯑꯣꯀꯦ ꯕꯣꯔꯥ ꯈꯤꯇꯪ ꯍꯧꯒꯦ ꯍꯥꯏꯔ ꯀꯧꯈꯥꯒ ꯀꯣꯕꯤꯒ ꯃꯥꯏꯁꯦ ꯈꯤꯇꯪ ꯃꯆꯦꯠ ꯑꯃ ꯂꯩꯌꯦ ꯁꯤ ꯍꯨꯟꯗꯣꯛꯑꯒꯦ ꯀꯧꯈꯥ ꯕꯣꯔꯥꯒ ꯀꯣꯕꯤ ꯂꯩꯁꯤꯒ ꯊꯦꯡꯉꯦ ꯑꯉꯥꯡ ꯂꯧꯕꯤꯔꯨꯔꯣ ꯃꯌꯥꯝ ꯏꯔꯣꯝꯕꯁꯦ ꯍꯧꯗꯧ ꯃꯥꯟꯕ꯭ꯔꯦ ꯏꯔꯣꯝꯕ ꯂꯣꯏꯔꯕꯅꯤ ꯍꯧꯖꯤꯛ ꯂꯣꯝꯕꯒ ꯆꯥꯏꯔꯦ ꯇꯨꯅꯤꯡꯈꯣꯛ ꯃꯔꯣꯏ ꯃꯔꯥꯡ ꯁꯤꯂꯥꯒꯤ ꯂꯣꯝꯕ ꯍꯥꯏꯗꯤ ꯃꯔꯣꯏ ꯃꯔꯥꯡ ꯌꯥꯝ ꯌꯥꯎꯕ ꯄꯥꯝꯃꯦꯕ ꯃꯥꯗꯤ ꯃꯔꯣꯏ ꯃꯄꯥꯡ ꯍꯥꯏꯇꯥꯔꯦ ꯃꯔꯣꯏ ꯃꯔꯥꯡ ꯍꯥꯏꯕ ꯃꯔꯣꯏ ꯃꯄꯥꯡ ꯁꯦꯔꯥꯟ ꯇꯨꯔꯥꯟ ꯉꯥꯡꯉꯤ ꯃꯔꯣꯏ ꯃꯄꯥꯡ ꯌꯦꯡꯉꯨ ꯁꯤꯗ ꯂꯣꯝꯕ ꯌꯥꯎꯔꯦ ꯇꯨꯅꯤꯡꯈꯣꯛ ꯌꯥꯎꯔꯦ ꯐꯛꯄꯥ ꯌꯥꯎꯔꯦ ꯃꯌꯥꯡꯇꯣꯟ ꯌꯥꯎꯔꯦ ꯁꯤꯗ ꯀꯧꯈꯥꯒ ꯀꯣꯕꯤ ꯂꯩꯒ ꯇꯧꯔꯒ ꯈꯔ ꯕꯣꯔꯥ ꯈꯤꯇꯪ ꯑꯃ ꯍꯧꯔꯤ ꯀꯣꯕꯤ ꯂꯩ ꯂꯣꯏꯔꯦ ꯑꯃꯨꯛ ꯂꯩꯔ ꯂꯣꯏꯔꯦ ꯂꯣꯏꯔꯦꯗꯤ ꯑꯁꯤꯗ ꯍꯧꯕ ꯂꯣꯏꯔꯦ ꯍꯥꯏꯕ ꯁꯤꯅ ꯀꯧꯈꯥ ꯉꯥꯛꯇꯒꯤ ꯇꯔꯟꯅꯦ ꯍꯥꯏꯕ ꯂꯣꯏꯔꯦ ꯁꯤꯅꯤꯗ ꯁꯤ ꯃꯉꯥꯏꯔꯦ ꯅꯠꯇ꯭ꯔ ꯃꯌꯥꯝ ꯍꯥꯎꯅ ꯆꯥꯕ ꯍꯥꯏꯁꯦ ꯑꯇꯩ ꯀꯔꯤ ꯂꯩ ꯁꯤ ꯅꯠꯇꯅ ꯅꯠꯇꯅ ꯀꯔꯤꯝ ꯂꯩꯇꯦ ꯉꯥ ꯊꯣꯡꯕ ꯉꯥꯛꯇꯅ ꯍꯥꯎꯕ ꯅꯠꯇꯦ ꯑꯗꯨꯕꯨ ꯑꯩꯗꯤ ꯉꯥ ꯊꯣꯡꯕꯗꯤ ꯍꯥꯎꯏ ꯑꯗꯨꯅ ꯐꯤꯕꯝ ꯐꯖꯔꯤꯁꯤ ꯍꯥ ꯀꯩꯅꯣ ꯀꯣꯂꯤꯐ꯭ꯂꯥꯋꯔꯒꯤ ꯐ꯭ꯔꯥꯏ ꯑꯣꯏꯅ ꯆꯥꯔꯣꯅ ꯃꯥ ꯐ꯭ꯔꯦꯟꯆ ꯐ꯭ꯔꯥꯏ ꯆꯥꯒꯦ ꯍꯥꯏꯕ बस नीचे गिर गया माई सानापोतसिंजिसु पिजरिने तौरी मखन मखन ने आंगांग मसानसे जे हेलो मैं हाय मैम तरो हेलो आई तन चारिए मा